ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯑꯦꯗꯚꯥꯟꯁ ꯇꯦꯛꯁ ꯗꯦꯚꯣꯂꯨꯁꯟꯒꯤ ꯂꯨꯄꯥ ꯀꯣꯇꯤ 682 ꯄꯤꯔꯛꯄꯒꯤꯗꯃꯛ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯕꯨ ꯊꯥꯒꯠꯄ ꯐꯣꯡꯗꯣꯛꯈ꯭ꯔꯦ꯫ ꯀꯃꯟꯋꯦꯜꯊ ꯒꯦꯝꯁꯀꯤ ꯕꯣꯛꯁꯤꯡꯗ ꯃꯅꯤꯄꯨꯔꯒꯤ ꯃꯟꯗꯦꯡꯕꯝ ꯖꯥꯗꯨꯃꯅꯤꯅ ꯂꯨꯄꯥꯒꯤ ꯇꯀꯃꯥꯟ ꯐꯪꯂꯛꯄꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯅꯨꯡꯉꯥꯏꯕ ꯐꯣꯡꯗꯣꯛꯈ꯭ꯔꯦ꯫ ꯃꯅꯤꯄꯨꯔꯒꯤ DGP Mukesh ꯁꯤꯡꯅ 2ꯁꯨꯕ ꯕꯠꯇꯥꯂꯤꯌꯟ ꯃꯅꯤꯄꯨꯔ ꯔꯥꯏꯐꯜꯁꯇ ꯆꯠꯇꯨꯅ ꯌꯦꯡꯁꯤꯟꯈ꯭ꯔꯦ꯫ ꯃꯅꯤꯄꯨꯔ ꯄꯨꯂꯤꯁꯅ ꯖꯤꯔꯤꯕꯥꯝꯒꯤ ꯂꯩꯉꯥꯡꯄꯣꯛꯄꯤ ꯆꯦꯛ ꯄꯣꯁꯠꯇꯒꯤ ꯃꯤꯑꯣꯏ ꯑꯃꯗꯒꯤ ꯕ꯭ꯔꯥꯎꯟ ꯁꯨꯒꯔ ꯀꯤꯂꯣꯒ꯭ꯔꯥꯝ 5 ꯐꯥꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯍꯤꯁꯨꯔꯨꯗ ꯁ꯭ꯋꯥꯃꯤ ꯕꯤꯕꯦꯀꯥꯅꯟꯗ ꯀꯜꯆꯔꯦꯜ ꯌꯨꯊ ꯁꯦꯟꯇꯔ, ꯕꯤꯕꯦꯀꯥ ꯁꯃꯥꯔꯀ ꯁꯪꯒꯥꯈ꯭ꯔꯦ꯫ ꯃꯅꯤꯄꯨꯔꯒꯤ ꯑꯦꯗꯚꯥꯟꯁ ꯇꯦꯛꯁ ꯗꯦꯚꯣꯂꯨꯁꯟꯒꯤ ꯂꯨꯄꯥ ꯀꯣꯇꯤ 682 ꯄꯤꯔꯛꯄꯒꯤꯗꯃꯛ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯑꯃꯁꯨꯡ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯕꯨ ꯊꯥꯒꯠꯄ ꯐꯣꯡꯗꯣꯛꯈ꯭ꯔꯦ꯫ ꯃꯨꯈ꯭ꯌ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯃꯇꯝ ꯆꯥꯅ ꯁꯧꯒꯠꯄꯤꯔꯛꯄ ꯑꯁꯤꯅ ꯔꯥꯖ꯭ꯌ ꯑꯁꯤꯒꯤ ꯆꯥꯎꯈꯠ ꯊꯧꯔꯥꯡꯁꯤꯡ ꯍꯦꯟꯅ ꯈꯣꯡꯖꯦꯜ ꯌꯥꯡꯅ ꯄꯥꯏꯈꯠꯄ ꯉꯝꯂꯒꯅꯤ꯫ ꯃꯍꯥꯛꯅ ꯃꯅꯤꯄꯨꯔ ꯃꯤꯌꯥꯝꯒꯤ ꯃꯍꯨꯠ ꯁꯤꯟꯗꯨꯅ ꯀꯦꯟꯗ꯭ꯔ ꯁꯔꯀꯥꯔꯕꯨ ꯇꯧꯕꯤꯃꯜ ꯈꯪꯕ ꯎꯠꯄꯒ ꯂꯣꯏꯅꯅ ꯊꯥꯒꯠꯂꯤ ꯑꯃꯁꯨꯡ ꯇꯨꯡꯗꯁꯨ ꯃꯈꯥ ꯇꯥꯅ ꯃꯇꯦꯡ ꯄꯥꯡꯕꯤꯔꯛꯀꯅꯤ ꯍꯥꯏꯅ ꯊꯥꯖꯩ ꯍꯥꯏꯅꯁꯨ ꯁ꯭ꯔꯤ ꯈꯦꯝꯆꯥꯟꯅ ꯐꯣꯡꯗꯣꯛꯂꯤ꯫ ꯒ꯭ꯂꯥꯁꯒꯣ ꯀꯃꯟꯋꯦꯜꯊ ꯒꯦꯝꯁꯀꯤ ꯅꯨꯄꯥꯒꯤ ꯀꯤꯂꯣꯒ꯭ꯔꯥꯝ 55ꯒꯤ ꯕꯣꯛꯁꯤꯡ ꯐꯥꯏꯅꯦꯜꯗ ꯃꯅꯤꯄꯨꯔꯒꯤ ꯃꯟꯗꯦꯡꯕꯝ ꯖꯥꯗꯨꯃꯅꯤꯅ ꯂꯨꯄꯥꯒꯤ ꯇꯀꯃꯥꯟ ꯐꯪꯂꯛꯄꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯅꯨꯡꯉꯥꯏꯕ ꯐꯣꯡꯗꯣꯛꯈ꯭ꯔꯦ꯫ ꯃꯨꯈ꯭ꯌ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯖꯥꯗꯨꯃꯅꯤꯒꯤ ꯃꯥꯏ ꯄꯥꯛꯄ ꯑꯁꯤꯅ ꯃꯅꯤꯄꯨꯔ ꯑꯃꯁꯨꯡ ꯂꯩꯕꯥꯛ ꯑꯁꯤꯕꯨ ꯆꯥꯎꯊꯣꯛꯆꯕ ꯐꯪꯍꯜꯂꯦ꯫ ꯃꯍꯥꯛꯅ ꯁꯅꯥꯒꯤ ꯇꯀꯃꯥꯟꯃꯛ ꯐꯪꯕ ꯉꯝꯍꯧꯗ꯭ꯔꯕꯁꯨ, ꯃꯍꯥꯛꯀꯤ ꯈꯥꯡꯕ ꯀꯟꯕ ꯑꯃꯁꯨꯡ ꯃꯥꯌꯣꯛꯅꯅ ꯂꯝꯕꯥꯅꯕꯗ ꯎꯠꯈꯤꯕ ꯊꯧꯅꯥ ꯂꯤꯡꯖꯦꯜ ꯑꯗꯨꯅ ꯑꯩꯈꯣꯏ ꯄꯨꯝꯅꯃꯛꯇ ꯑꯆꯧꯕ ꯏꯊꯤꯜ ꯑꯃ ꯄꯤꯔꯤ꯫ ꯑꯁꯦꯡꯕ ꯆꯦꯝꯄꯤꯌꯟ ꯍꯥꯏꯕꯁꯤ ꯃꯇꯤꯡ ꯂꯩꯕ ꯑꯃꯗꯤ ꯊꯧꯅꯥ ꯐꯅ ꯃꯥꯌꯣꯛꯅꯕ ꯑꯗꯨꯅꯤ꯫ ꯃꯍꯥꯛꯀꯤ ꯆꯥꯎꯅ ꯃꯥꯏ ꯄꯥꯛꯄ ꯑꯁꯤꯅ ꯀꯃꯟꯋꯦꯜꯊ ꯒꯦꯝꯁ ꯑꯁꯤꯗ ꯃꯅꯤꯄꯨꯔ ꯃꯆꯥꯁꯤꯡꯅ ꯃꯦꯗꯜ ꯃꯔꯤ ꯂꯧꯗꯨꯅ ꯔꯥꯖ꯭ꯌ ꯑꯁꯤꯒꯤ ꯏꯅꯥꯛ ꯈꯨꯜꯂꯕ ꯁꯥꯟꯅ ꯈꯣꯠꯅꯕꯒꯤ ꯁꯛꯇꯝ ꯑꯗꯨ ꯎꯠꯊꯣꯛꯄ ꯉꯝꯂꯦ꯫ ꯃꯅꯤꯄꯨꯔꯒꯤ ꯃꯤꯌꯥꯝꯅ ꯃꯍꯥꯛꯀꯤꯗꯃꯛ ꯆꯥꯎꯊꯣꯛꯆꯕ ꯄꯣꯛꯂꯤ ꯍꯥꯏꯅ ꯐꯣꯡꯗꯣꯛꯂꯗꯨꯅ ꯇꯨꯡꯗ ꯍꯦꯟꯅ ꯆꯥꯎꯕ ꯃꯥꯏ ꯄꯥꯛꯄꯁꯤꯡ ꯄꯨꯔꯛꯇꯨꯅ ꯔꯥꯖ꯭ꯌ ꯑꯃꯗꯤ ꯂꯩꯕꯥꯛ ꯑꯁꯤꯕꯨ ꯍꯦꯟꯅ ꯋꯥꯡꯕ ꯊꯥꯛꯇ ꯄꯨꯈꯠꯂꯛꯄ ꯑꯣꯏꯔꯁꯅꯨ ꯍꯥꯏꯔꯤ꯫ ꯉꯁꯤ ꯅꯨꯡꯊꯤꯜ ꯄꯨꯡ 4 ꯃꯤꯅꯤꯠ 45 ꯆꯠꯄ ꯃꯇꯝꯗ ꯁꯥꯟꯅꯈꯤꯕ ꯐꯥꯏꯅꯦꯜ ꯃꯦꯆ ꯑꯗꯨꯗ ꯃꯟꯗꯦꯡꯕꯝ ꯖꯥꯗꯨꯃꯅꯤ ꯑꯣꯁꯇ꯭ꯔꯦꯂꯤꯌꯥꯒꯤ ꯖꯥꯏ ꯗꯤꯛꯁꯟꯒꯤ ꯃꯈꯨꯠꯇ ꯃꯥꯏꯊꯤꯍꯧꯗꯨꯅ ꯂꯨꯄꯥꯒꯤ ꯇꯀꯃꯥꯟ ꯐꯪꯈꯤꯕꯅꯤ꯫ ꯔꯥꯖ꯭ꯌꯒꯤ ꯌꯨꯊ ꯑꯦꯐꯤꯌꯔꯁ ꯑꯦꯟ ꯁ꯭ꯄꯣꯔꯠꯁ ꯃꯟꯇ꯭ꯔꯤ ꯒꯣꯕꯤꯟꯗꯥꯁ ꯀꯣꯟꯊꯧꯖꯝꯅꯁꯨ ꯃꯟꯗꯦꯡꯕꯝ ꯖꯥꯗꯨꯃꯅꯤꯅ ꯂꯨꯄꯥꯒꯤ ꯇꯀꯃꯥꯟ ꯐꯪꯂꯛꯄꯗ ꯅꯨꯡꯉꯥꯏꯕ ꯐꯣꯡꯗꯣꯛꯈ꯭ꯔꯦ꯫ ꯋꯥꯔꯣꯜ ꯑꯃꯗ ꯁ꯭ꯔꯤ ꯒꯣꯕꯤꯟꯗꯥꯁꯅ ꯍꯥꯏ, ꯃꯍꯥꯛꯀꯤ ꯄꯟꯆ ꯈꯨꯗꯤꯡꯃꯛꯇ ꯄꯨꯛꯅꯤꯡ ꯆꯪꯅ ꯑꯃꯗꯤ ꯊꯧꯅꯥ ꯐꯕꯒ ꯂꯣꯏꯅꯅ ꯈꯥꯡꯕ ꯀꯟꯕꯒꯤ ꯃꯃꯤꯁꯤꯡ ꯆꯥꯎꯅ ꯇꯥꯏ꯫ ꯃꯍꯥꯛꯀꯤ ꯃꯥꯏ ꯄꯥꯛꯄ ꯑꯃꯁꯨꯡ ꯊꯧꯅꯥ ꯂꯤꯡꯖꯦꯜ ꯑꯁꯤꯅ ꯍꯧꯔꯛꯂꯤꯕ ꯁꯥꯟꯅꯔꯣꯏꯁꯤꯡꯕꯨ ꯂꯝꯖꯤꯡꯕ ꯑꯃꯗꯤ ꯃꯈꯣꯏꯒꯤ ꯃꯪꯂꯥꯟꯁꯤꯡ ꯃꯪꯐꯥꯎꯅꯍꯟꯕꯗ ꯆꯥꯎꯅ ꯃꯇꯦꯡ ꯑꯣꯏꯔꯒꯅꯤ꯫ ꯃꯅꯤꯄꯨꯔꯤ ꯖꯒꯣꯏ, ꯄꯨꯡ, ꯊꯥꯡ ꯇꯥ, ꯃꯣꯏꯕꯨꯡ ꯑꯃꯁꯨꯡ ꯀꯂꯥ ꯁꯪꯁꯀ꯭ꯔꯤꯇꯤꯒꯤ ꯇꯣꯉꯥꯟ ꯇꯣꯉꯥꯟꯕ ꯍꯤꯔꯝꯁꯤꯡ ꯃꯅꯤꯄꯨꯔꯒꯤ ꯋꯥꯡꯃꯗ ꯈꯨꯟꯗꯥꯔꯤꯕ ꯃꯅꯤꯄꯨꯔꯤꯁꯤꯡꯗ ꯍꯦꯟꯅ ꯈꯪꯍꯟꯅꯅꯕꯒꯤ ꯄꯥꯟꯗꯝꯗ ꯋꯥꯔꯛꯁꯣꯞ ꯑꯃ ꯉꯁꯤ ꯑꯁꯥꯝꯒꯤ ꯍꯣꯖꯥꯏꯗ ꯂꯩꯕ ꯁ꯭ꯔꯤꯃꯟꯇ ꯁꯪꯀꯔꯗꯦꯕ ꯁꯚꯥꯒ꯭ꯔꯤꯍ ꯒꯤꯠ ꯑꯥꯁ꯭ꯔꯝꯗ ꯂꯣꯏꯁꯤꯟꯈ꯭ꯔꯦ꯫ ꯅꯨꯃꯤꯠ 15ꯅꯤ ꯆꯨꯞꯅ ꯆꯠꯊꯔꯛꯄ ꯋꯥꯔꯛꯁꯣꯞ ꯑꯁꯤ ꯃꯅꯤꯄꯨꯔꯒꯤ ꯒꯚꯔꯟꯃꯦꯟꯠ ꯗꯥꯟꯁ ꯀꯣꯂꯦꯖ ꯑꯃꯗꯤ ꯑꯁꯥꯝꯒꯤ Manipuri Culture and Sports Development Society ꯑꯅꯤꯅ ꯈꯨꯠꯁꯝꯅꯗꯨꯅ ꯁꯤꯟꯕꯅꯤ꯫ ꯋꯥꯔꯛꯁꯣꯞ ꯑꯁꯤꯗ ꯄꯨꯟꯅ ꯃꯤꯑꯣꯏ 120 ꯁꯔꯨꯛ ꯌꯥꯈꯤ꯫ ꯋꯥꯔꯛꯁꯣꯞ ꯑꯁꯤ ꯃꯅꯤꯄꯨꯔꯒꯤ ꯑꯥꯔꯠ ꯑꯦꯟ ꯀꯜꯆꯔ ꯃꯟꯇ꯭ꯔꯤ ꯈꯨꯔꯥꯏꯖꯝ ꯂꯣꯀꯦꯟꯒꯤ ꯃꯤꯠꯌꯦꯡ ꯃꯈꯥꯗ ꯄꯥꯡꯊꯣꯛꯈꯤꯕꯅꯤ ꯍꯥꯏꯔꯤ꯫ ꯍꯔ ꯘꯔ ꯇꯤꯔꯪꯒꯥ ꯀꯦꯝꯄꯦꯟ ꯃꯅꯤꯄꯨꯔꯗꯁꯨ ꯃꯥꯏ ꯄꯥꯛꯅ ꯄꯥꯡꯊꯣꯛꯅꯕ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ BJP Manipur ꯄ꯭ꯔꯗꯦꯁꯀꯤ ꯂꯨꯆꯤꯡꯕꯁꯤꯡꯒ ꯋꯥꯔꯤ ꯁꯥꯟꯅꯈ꯭ꯔꯦ꯫ BJP Manipur ꯄ꯭ꯔꯗꯦꯁꯀꯤ ꯄꯥꯎꯅ ꯍꯥꯏ, ꯀꯦꯝꯄꯦꯟ ꯑꯁꯤ ꯃꯥꯏ ꯄꯥꯛꯅ ꯄꯥꯡꯊꯣꯛꯅꯕꯒꯤ ꯃꯇꯥꯡꯗ BJP Manipur ꯄ꯭ꯔꯗꯦꯁꯀꯤ ꯄ꯭ꯔꯁꯤꯗꯦꯟꯠ ꯑꯙꯤꯀꯥꯔꯤꯃꯌꯨꯝ ꯁꯔꯗꯥ ꯗꯦꯕꯤꯅ ꯗꯣꯜ ꯑꯁꯤꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟ ꯌꯥꯎꯅ ꯑꯇꯩ ꯂꯨꯆꯤꯡꯕ ꯀꯌꯥꯒ ꯉꯁꯤ ꯋꯥꯔꯤ ꯁꯥꯟꯅꯔꯕ ꯃꯇꯨꯡꯗ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯃꯁꯨꯡ ꯁ꯭ꯇꯦꯠ ꯁꯦꯀ꯭ꯔꯦꯇꯔꯤꯅ ꯃꯨꯈ꯭ꯌ ꯃꯟꯇ꯭ꯔꯤꯒ ꯎꯅꯗꯨꯅ ꯋꯥꯐꯝ ꯑꯁꯤꯒꯤ ꯃꯇꯥꯡꯗ ꯈꯟꯅꯈꯤꯕꯅꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ To cross it towards the back stick, it's kept in play. ꯑꯁ, ꯕꯕꯥ, ꯒꯣꯜꯗꯤ ꯑꯃꯐꯥꯎ ꯆꯟꯗ꯭ꯔꯦ꯫ ꯃꯦꯆꯇꯤ ꯂꯣꯏꯈ꯭ꯔꯦ꯫ ꯍꯩ, ꯔꯦꯒꯨꯂꯦꯁꯟ ꯇꯥꯏꯝ ꯂꯣꯏꯈꯤꯕꯅꯤꯗ꯫ ꯍꯧꯖꯤꯛ ꯑꯦꯛꯁꯇ꯭ꯔꯥ ꯇꯥꯏꯝ ꯈꯔ ꯍꯥꯞꯈꯤꯅꯤ꯫ ꯋꯥꯠꯂꯤꯅꯦ꯫ ꯏꯕꯨꯡꯉꯣ, ꯂꯥꯏꯔꯤꯛ ꯄꯥꯔꯣ ꯌꯥꯔꯦ꯫ ꯃꯣꯏꯕꯥ, ꯊꯪꯅꯕ ꯇꯣꯝꯕ ꯍꯣꯏꯒꯤ ꯏꯃꯨꯡ ꯉꯁꯤ ꯂꯣꯏꯅ ꯌꯧꯔꯛꯑꯦ꯫ SIRꯒꯤ ꯏꯅꯨꯃꯦꯔꯦꯁꯟ ꯐꯣꯝꯁꯨ ꯄꯤꯁꯤꯟꯕ ꯅꯪꯍꯧꯗ꯭ꯔꯕꯅꯤꯅ ꯗ꯭ꯔꯥꯐ ꯚꯣꯇꯔ ꯂꯤꯁꯇ ꯃꯃꯤꯡ ꯌꯥꯎꯔꯛꯑꯔꯣꯏꯅꯦꯀꯣ꯫ ꯃꯃꯥ, ꯅꯪ ꯑꯃ ꯈꯪꯁꯨ ꯈꯪꯗꯅ ꯄꯉꯥꯡꯗ ꯉꯥꯡꯉꯤ꯫ ꯑꯣ, ꯍꯧꯖꯤꯛꯁꯨ ꯌꯥꯔꯤ ꯍꯥꯏꯕ꯫ ꯑꯦ, ꯌꯥꯔꯤ ꯍꯥꯏꯕ? ꯍꯣꯏꯅꯦ, ꯏꯅꯨꯃꯦꯔꯦꯁꯟ ꯐꯦꯖꯇ ꯐꯣꯝ ꯄꯤꯁꯤꯟꯕ ꯅꯪꯍꯧꯗ꯭ꯔꯕꯁꯤꯡꯅ ꯐꯣꯝ 6 ꯃꯦꯜꯂꯒ ꯗꯦꯀ꯭ꯂꯦꯔꯦꯁꯟ ꯐꯣꯝꯒ ꯂꯣꯏꯅꯅ ꯍꯧꯖꯤꯛꯁꯨ ꯄꯤꯁꯤꯟꯕ ꯌꯥꯔꯤ ꯍꯥꯏꯕ꯫ ꯑꯦ, ꯑꯗꯨꯅ ꯀꯔꯝꯕ ꯃꯇꯝ ꯐꯥꯎꯕ? ꯀ꯭ꯂꯦꯝ ꯑꯃꯁꯨꯡ ꯑꯣꯕꯖꯦꯛꯁꯟ ꯄꯦꯔꯤꯌꯗꯀꯤ ꯃꯅꯨꯡꯗ BLOꯁꯤꯡꯗ ꯑꯗꯨꯝ ꯄꯤꯁꯤꯟꯕ ꯌꯥꯔꯦ꯫ ꯏꯅꯨꯃꯔꯦꯁꯟ ꯐꯦꯖꯇ ꯐꯣꯔꯝ ꯄꯤꯁꯟꯕ ꯅꯪꯍꯧꯗ꯭ꯔꯕꯁꯤꯡ ꯃꯤꯄꯥꯏꯅꯤꯡꯉꯥꯏ ꯑꯃꯠꯇ ꯂꯩꯇꯦ꯫ ꯉꯁꯤꯃꯛ BLOꯒ ꯇꯥꯟꯅꯕꯤꯌꯨ꯫ ꯏꯂꯦꯛꯇꯣꯔꯦꯜ ꯔꯣꯜꯗ ꯃꯤꯡ ꯌꯥꯎꯍꯧꯅꯕꯒꯤꯗꯃꯛ ꯐꯣꯔꯝ 6 ꯑꯃꯗꯤ ꯗꯦꯀ꯭ꯂꯥꯔꯦꯁꯟ ꯐꯣꯔꯝ ꯂꯥꯛꯂꯤꯕ ꯑꯣꯒꯁꯀꯤ ꯇꯥꯡ 4 ꯐꯥꯎꯕꯒꯤ ꯃꯅꯨꯡꯗ ꯁꯕꯃꯤꯠ ꯇꯧꯕꯤꯌꯨ꯫ ꯄꯥꯎ ꯆꯦꯟꯖꯔꯤꯕ ꯆꯤꯐ ꯏꯂꯦꯛꯇꯣꯔꯦꯜ ꯑꯣꯐꯤꯁꯔ, ꯃꯅꯤꯄꯨꯔ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯅꯤꯄꯨꯔꯒꯤ DGP Mukesh ꯁꯤꯡꯅ ꯉꯁꯤ ꯏꯝꯐꯥꯜꯗ ꯂꯩꯕ ꯑꯅꯤꯁꯨꯕ ꯕꯠꯇꯥꯂꯤꯌꯟ ꯃꯅꯤꯄꯨꯔ ꯔꯥꯏꯐꯜꯁꯇ ꯆꯠꯇꯨꯅ ꯌꯦꯡꯁꯤꯟꯈ꯭ꯔꯦ꯫ ꯃꯅꯤꯄꯨꯔ ꯄꯨꯂꯤꯁꯀꯤ ꯄꯥꯎꯅ ꯍꯥꯏ, ꯈꯣꯡꯆꯠ ꯑꯗꯨꯗ DGPꯅ ꯌꯨꯅꯤꯠ ꯀ꯭ꯋꯥꯔꯇꯔ ꯒꯥꯔꯗ, ꯃꯅꯤꯄꯨꯔ ꯄꯨꯂꯤꯁ ꯔꯤꯁꯔꯆ ꯏꯟꯁꯇꯤꯇ꯭ꯌꯨꯠꯀꯤ ꯁꯦꯝꯒꯠ ꯁꯥꯒꯠꯂꯤꯕꯁꯤꯡ, ꯔꯤꯀ꯭ꯔꯤꯌꯦꯁꯟ ꯍꯣꯜ, ꯕꯦꯔꯦꯛ, ꯄꯦꯔꯦꯗ ꯒ꯭ꯔꯥꯎꯟ ꯑꯃꯁꯨꯡ ꯖꯋꯥꯟꯁ ꯃꯦꯁꯅꯆꯤꯡꯕ ꯌꯦꯡꯁꯤꯟꯈꯤ꯫ DGPꯅ ꯕꯠꯇꯥꯂꯤꯌꯟ ꯑꯁꯤꯒꯤ ꯃꯀꯣꯛ ꯊꯣꯡꯕ ꯑꯣꯐꯤꯁꯤꯌꯦꯜꯁꯤꯡꯒ ꯎꯅꯗꯨꯅ ꯋꯥꯔꯤ ꯁꯥꯅꯈꯤ꯫ ꯕꯠꯇꯥꯂꯤꯌꯟ ꯑꯗꯨꯒꯤ ꯁꯦꯀ꯭ꯌꯨꯔꯤꯇꯤ, ꯍꯧꯖꯤꯛ ꯂꯩꯔꯤꯕ ꯃꯦꯟ ꯄꯥꯋꯔ ꯑꯃꯁꯨꯡ ꯅꯧꯅ ꯁꯥꯔꯤꯕ ꯕꯦꯔꯦꯛꯁꯤꯡ ꯌꯥꯎꯅ ꯇꯣꯉꯥꯟ ꯇꯣꯉꯥꯟꯕ ꯋꯥꯐꯝ ꯀꯌꯥꯒꯤ ꯃꯇꯥꯡꯗꯁꯨ ꯋꯥꯔꯤ ꯁꯥꯅꯈꯤ꯫ ꯃꯅꯤꯄꯨꯔ ꯄꯨꯂꯤꯁꯅ ꯖꯤꯔꯤꯕꯥꯝ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯩꯉꯥꯡꯄꯣꯛꯄꯤ ꯆꯦꯛ ꯄꯣꯁꯠꯇ ꯑꯆꯠ ꯑꯋꯣꯛꯁꯤꯡ ꯆꯦꯛ ꯇꯧꯕꯗ ꯒꯥꯔꯤ ꯑꯃꯗ ꯂꯥꯛꯄ ꯃꯤꯑꯣꯏ ꯑꯃꯗꯒꯤ ꯕ꯭ꯔꯥꯎꯟ ꯁꯨꯒꯔ ꯀꯤꯂꯣꯒ꯭ꯔꯥꯝ 5 ꯈꯔ ꯍꯦꯟꯅ ꯐꯥꯔꯦ꯫ ꯃꯅꯤꯄꯨꯔ ꯄꯨꯂꯤꯁꯀꯤ ꯄꯥꯎꯅ ꯍꯥꯏ, ꯐꯥꯔꯕ ꯃꯤꯑꯣꯏ ꯑꯗꯨ ꯑꯁꯥꯝꯒꯤ ꯀꯥꯔꯕꯤ ꯑꯥꯡꯂꯣꯡ ꯖꯤꯂꯥꯗꯒꯤꯅꯤ, ꯄꯅꯤꯀꯥ ꯕꯁꯇꯤꯗꯒꯤꯅꯤ ꯍꯥꯏꯔꯤ꯫ ꯃꯈꯥ ꯇꯥꯅ ꯊꯤꯖꯤꯟꯕꯒꯤ ꯊꯕꯛ ꯆꯠꯊꯔꯤ꯫ ꯑꯃꯔꯣꯝꯗ, ꯁꯦꯀ꯭ꯌꯨꯔꯤꯇꯤ ꯐꯣꯔꯁꯅ ꯏꯝꯐꯥꯜ ꯏꯁ ꯖꯤꯂꯥꯒꯤ ꯈꯣꯡꯃꯟ ꯖꯣꯟ 3ꯗꯒꯤ ꯃꯤꯑꯣꯏ ꯑꯃ ꯍꯦꯟ ꯒ꯭ꯔꯦꯅꯦꯗ ꯑꯃ ꯑꯃꯁꯨꯡ 9 MM ꯅꯣꯡꯃꯩ ꯃꯔꯨ 10ꯒ ꯀꯣꯟꯅꯅ ꯐꯥꯔꯦ꯫ ꯄꯨꯂꯤꯁꯅ ꯍꯥꯏ, ꯃꯤꯑꯣꯏ ꯑꯁꯤ ꯑꯥꯏꯟ ꯀꯥꯏꯅ ꯅꯣꯡꯃꯩ, ꯅꯣꯡꯃꯩ ꯃꯔꯨ ꯑꯃꯁꯨꯡ ꯕꯣꯝꯅꯆꯤꯡꯕ ꯂꯂꯣꯟꯕꯗ ꯆꯦꯟꯅꯕ ꯃꯤꯁꯛꯅꯤ꯫ ꯁꯦꯀ꯭ꯌꯨꯔꯤꯇꯤ ꯐꯣꯔꯁꯅ ꯆꯥꯟꯗꯦꯜ ꯖꯤꯂꯥꯒꯤ ꯃꯅꯨꯡꯗ ꯂꯩꯕ ꯃꯣꯜꯁꯥꯝ ꯄꯨꯂꯤꯁ ꯁ꯭ꯇꯦꯁꯟꯒꯤ ꯃꯅꯨꯡ ꯆꯟꯕ ꯒꯝꯐꯥꯖꯣꯜ ꯚꯤꯂꯦꯖ ꯑꯦꯔꯤꯌꯥꯗꯒꯤ KCP MFLꯒꯤ ꯃꯤꯑꯣꯏ ꯑꯍꯨꯝ ꯐꯥꯔꯦ꯫ ꯐꯥꯔꯕ ꯃꯤꯑꯣꯏꯁꯤꯡ ꯑꯗꯨ ꯏꯝꯐꯥꯜ ꯏꯁ, ꯏꯝꯐꯥꯜ ꯋꯦꯁ ꯑꯃꯁꯨꯡ ꯕꯤꯁꯅꯨꯄꯨꯔ ꯖꯤꯂꯥꯁꯤꯡꯗꯒꯤꯅꯤ ꯍꯥꯏꯔꯤ꯫ ꯆꯨꯔꯆꯥꯟꯗꯄꯨꯔ ꯖꯤꯂꯥꯒꯤ ꯂꯥꯟꯕꯥ ꯇꯨꯔꯦꯜꯗ ꯃꯃꯥꯡ ꯊꯥꯒꯤ 30ꯗ ꯏꯁꯤꯡ ꯏꯔꯩꯅ ꯆꯦꯟꯊꯈꯤꯕ ꯅꯨꯄꯥ ꯑꯗꯨꯒꯤ ꯑꯁꯤꯕ ꯍꯛꯆꯥꯡ ꯉꯁꯤ ꯃꯥꯔ ꯌꯨꯊ ꯑꯦꯁꯣꯁꯤꯌꯦꯁꯟ ꯉꯨꯔꯇꯦ ꯕ꯭ꯔꯥꯟꯆꯅ ꯈꯨꯒꯥ ꯇꯨꯔꯦꯜꯗꯒꯤ ꯐꯪꯂꯦ ꯍꯥꯏꯔꯤ꯫ ꯑꯩꯈꯣꯏꯒꯤ ꯆꯨꯔꯆꯥꯟꯗꯄꯨꯔ ꯄꯥꯎꯃꯤ ꯐ꯭ꯔꯥꯟꯁꯤꯁ ꯁꯣꯉꯥꯇꯦꯅ ꯍꯥꯏ, ꯃꯤꯑꯣꯏ ꯑꯁꯤ ꯏꯁꯤꯡ ꯄꯜ ꯊꯤꯡꯕꯗ ꯏꯔꯩꯅ ꯆꯦꯟꯊꯈꯤꯕꯗꯒꯤ ꯊꯤꯕ ꯐꯪꯗꯅ ꯂꯩꯔꯛꯈꯤꯕꯅꯤ꯫ ꯃꯤꯑꯣꯏ ꯑꯁꯤꯒꯤ ꯍꯛꯆꯥꯡ ꯂꯩꯔꯝꯕ ꯌꯥꯏ ꯍꯥꯏꯅ ꯆꯤꯡꯅꯕ ꯃꯐꯝꯁꯤꯡꯗ ꯊꯤꯕ ꯍꯨꯝꯕꯒꯤ ꯊꯕꯛ ꯆꯠꯊꯕꯗ ꯉꯁꯤ ꯍꯛꯆꯥꯡ ꯑꯗꯨ ꯐꯪꯕ ꯉꯝꯈꯤꯕꯅꯤ꯫ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯀꯩꯁꯥꯝ ꯃꯦꯘꯆꯟꯗ꯭ꯔꯅ ꯍꯥꯏꯔꯤ, ꯁꯔꯀꯥꯔꯅ ꯄꯥꯏꯈꯠꯂꯤꯕ ꯑꯍꯜ ꯑꯣꯏꯔꯕ ꯃꯤꯑꯣꯏꯁꯤꯡꯗ ꯄꯦꯟꯁꯟ ꯄꯤꯕꯒꯤ ꯀꯥꯟꯅꯕ ꯅꯤꯡꯊꯤꯅ ꯐꯪꯍꯟꯅꯅꯕ ꯋꯥꯡꯈꯦꯝ ꯀꯦꯟꯗ꯭ꯔꯗ ꯂꯦꯞꯇꯅ ꯍꯣꯠꯅꯗꯨꯅ ꯂꯥꯛꯂꯤ꯫ MLA ꯑꯁꯤꯒꯤ ꯌꯨꯝꯗ ꯉꯁꯤ ꯄꯥꯡꯊꯣꯛꯄ ꯑꯣꯜ ꯑꯦꯖ ꯄꯦꯟꯁꯟ ꯀꯥꯔꯗꯁꯤꯡ ꯌꯦꯟꯊꯣꯛꯄꯒꯤ ꯊꯧꯔꯝꯗ ꯁ꯭ꯔꯤ ꯃꯦꯘꯆꯟꯗ꯭ꯔꯅ ꯍꯥꯏ, ꯀꯦꯟꯗ꯭ꯔ ꯑꯁꯤꯒꯤ ꯃꯅꯨꯡꯗ ꯂꯩꯕ ꯑꯣꯜ ꯑꯦꯖ ꯄꯦꯟꯁꯟ ꯐꯪꯕ ꯌꯥꯔꯕ ꯑꯗꯨꯒ ꯀꯥꯔꯗꯇꯤ ꯁꯥꯗ꯭ꯔꯤꯕ ꯃꯤꯑꯣꯏꯁꯤꯡ ꯈꯪꯗꯣꯛꯇꯨꯅ ꯀꯥꯔꯗ ꯁꯥꯕꯒꯤ ꯊꯕꯛ ꯑꯁꯤ ꯄꯥꯏꯈꯠꯂꯛꯄꯅꯤ꯫ ꯊꯧꯔꯝ ꯑꯗꯨ ꯋꯥꯡꯈꯦꯝ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈꯤꯕꯅꯤ꯫ ꯀꯥꯝꯖꯣꯡ, ꯕꯤꯁꯅꯨꯄꯨꯔ, ꯏꯝꯐꯥꯜ ꯋꯦꯁ ꯑꯃꯁꯨꯡ ꯇꯦꯡꯅꯧꯄꯜ ꯖꯤꯂꯥꯒꯤ ꯇꯣꯉꯥꯟ ꯇꯣꯉꯥꯟꯕ ꯃꯐꯝꯁꯤꯡꯗ ꯑꯁꯥꯝ ꯔꯥꯏꯐꯜꯁꯅ ꯁꯤꯟꯗꯨꯅ ꯉꯔꯥꯡ ꯑꯃꯁꯨꯡ ꯉꯁꯤ ꯁꯤꯚꯤꯜ ꯃꯤꯂꯤꯇꯔꯤ ꯑꯥꯎꯠꯔꯤꯆ ꯄ꯭ꯔꯣꯒ꯭ꯔꯥꯝꯁꯤꯡ ꯄꯥꯡꯊꯣꯛꯈ꯭ꯔꯦ꯫ IGAR ꯁꯥꯎꯊꯀꯤ ꯄꯥꯎꯅ ꯍꯥꯏ, ꯉꯥꯛꯁꯦꯜꯒꯤ ꯂꯝꯗ ꯇꯦꯡꯕꯥꯡ ꯄꯤꯅꯕ ꯍꯦꯟꯒꯠꯍꯟꯅꯕ, ꯅꯍꯥꯔꯣꯜꯁꯤꯡꯕꯨ ꯍꯦꯟꯅ ꯁꯛꯇꯤ ꯄꯤꯅꯕ ꯑꯃꯁꯨꯡ ꯃꯤꯑꯣꯏꯕꯒꯤ ꯃꯇꯦꯡ ꯄꯥꯡꯕ ꯑꯣꯏꯅ ꯑꯥꯎꯠꯔꯤꯆ ꯄ꯭ꯔꯣꯒ꯭ꯔꯥꯝꯁꯤꯡ ꯑꯁꯤ ꯄꯥꯡꯊꯣꯛꯄꯅꯤ꯫ ꯆꯨꯔꯆꯥꯟꯗꯄꯨꯔꯗꯒꯤ ꯖꯣꯃꯤ ꯂꯨꯆꯤꯡꯕꯁꯤꯡꯅ ꯏꯝꯐꯥꯜꯗ ꯂꯥꯛꯂꯝꯕ ꯑꯗꯨ ꯑꯐꯕ ꯈꯣꯡꯊꯥꯡ ꯑꯃꯅꯤ ꯍꯥꯏꯅ ꯂꯧꯕ ꯌꯥꯏ ꯍꯥꯏꯅ All India Youth Federation Manipur State Councilꯅ ꯍꯥꯏꯔꯤ꯫ ꯐꯦꯗꯔꯦꯁꯟ ꯑꯁꯤꯅ ꯊꯥꯗꯣꯔꯛꯄ ꯆꯦꯔꯣꯜ ꯑꯃꯅ ꯍꯥꯏ, ꯈꯣꯡꯊꯥꯡ ꯑꯁꯤ ꯍꯦꯟꯅ ꯃꯁꯛ ꯊꯣꯛꯍꯟꯅꯕ ꯏꯝꯐꯥꯜꯗꯒꯤꯁꯨ ꯁꯥꯟꯇꯤꯒꯤ ꯄꯥꯎꯖꯦꯜ ꯄꯨꯕ ꯈꯣꯡꯆꯠ ꯆꯠꯅꯕ ꯑꯃꯁꯨꯡ ꯈꯨꯟꯗꯥꯃꯤꯟꯅꯔꯤꯕ ꯐꯨꯔꯨꯞꯁꯤꯡꯕꯨ ꯄꯨꯛꯃꯦꯟ ꯄꯥꯎꯃꯦꯟꯅꯕ ꯉꯝꯅꯕ ꯃꯇꯤꯛ ꯆꯥꯕ ꯊꯕꯛꯁꯤꯡ ꯄꯥꯏꯈꯠꯍꯟꯅꯤꯡꯏ꯫ Indian Red Cross Society Imphal East District Branch ꯑꯃꯗꯤ ꯔꯤꯝꯁꯀꯤ ꯗꯤꯄꯥꯔꯠꯃꯦꯟꯠ ꯑꯣꯐ ꯇ꯭ꯔꯥꯟꯁꯐ꯭ꯌꯨꯖꯟ ꯃꯦꯗꯤꯁꯤꯟꯒ ꯈꯨꯠꯁꯝꯅꯗꯨꯅ ꯂꯦꯝꯅ ꯏ ꯗꯥꯟ ꯇꯧꯕꯒꯤ ꯊꯧꯔꯝ ꯑꯃ ꯄꯥꯡꯊꯣꯛꯈ꯭ꯔꯦ꯫ ꯃꯗꯨꯗ ꯅꯨꯄꯤ ꯑꯅꯤ ꯌꯥꯎꯅ ꯄꯨꯟꯅ ꯃꯤꯑꯣꯏ 20ꯅ ꯏ ꯗꯥꯟ ꯇꯧꯈꯤ꯫ ꯊꯧꯔꯝ ꯑꯗꯨꯗ ꯁꯔꯨꯛ ꯌꯥꯈꯤꯕꯁꯤꯡꯅ ꯏꯟꯗꯤꯌꯟ ꯔꯦꯗ ꯀ꯭ꯔꯣꯁ ꯁꯣꯁꯥꯏꯇꯤꯅ ꯃꯤꯑꯣꯏꯕ ꯈꯨꯟꯅꯥꯏꯒꯤꯗꯃꯛ ꯂꯧꯔꯤꯕ ꯊꯧꯗꯥꯡꯁꯤꯡꯕꯨ ꯊꯥꯒꯠꯄ ꯐꯣꯡꯗꯣꯛꯅꯈꯤ꯫ ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯅ ꯍꯥꯏꯔꯤ, ꯃꯅꯤꯄꯨꯔꯗ ꯂꯥꯛꯂꯤꯕ ꯅꯨꯃꯤꯠ 4ꯅꯤꯗ ꯅꯣꯡ ꯆꯨꯔꯕ ꯌꯥꯏ꯫ ꯁꯦꯟꯇꯔ ꯑꯁꯤꯅ ꯊꯥꯗꯣꯔꯛꯄ ꯆꯦꯔꯣꯜ ꯑꯃꯗ ꯍꯥꯏ, ꯖꯤꯂꯥ ꯈꯔꯗꯗꯤ ꯑꯈꯥꯛ ꯑꯔꯥꯎ ꯌꯥꯎꯅ ꯃꯌꯥꯏ ꯑꯣꯏꯔꯞ ꯀꯟꯅ ꯅꯣꯡ ꯆꯨꯔꯕ ꯌꯥꯏ꯫ Campaign for Just and Fair Delimitationꯅ ꯉꯁꯤ ꯔꯥꯖ꯭ꯌꯄꯥꯜꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨꯗ ꯃꯅꯤꯄꯨꯔꯗ ꯃꯤꯀꯣꯛ ꯊꯤꯕꯒꯤ ꯊꯕꯛ ꯆꯠꯊꯗ꯭ꯔꯤꯉꯩꯒꯤ ꯃꯃꯥꯡꯗ ꯅꯦꯁꯅꯦꯜ ꯔꯦꯖꯤꯁꯇꯔ ꯑꯣꯐ ꯁꯤꯇꯤꯖꯟꯁ, NRCꯒꯤ ꯕꯦꯆ ꯌꯔ 1951ꯗ ꯑꯣꯏꯍꯟꯅꯅꯕ ꯃꯇꯤꯛ ꯆꯥꯕ ꯊꯕꯛꯁꯤꯡ ꯂꯧꯈꯠꯄꯤꯅꯕ ꯌꯥꯎꯅ ꯃꯔꯨꯑꯣꯏꯕ ꯋꯥꯐꯝ ꯀꯌꯥ ꯇꯛꯁꯤꯜꯂꯤ꯫ 27ꯁꯨꯕ ꯁ꯭ꯇꯦꯠ ꯍꯦꯟꯂꯨꯝ ꯗꯦ ꯁꯦꯂꯦꯕ꯭ꯔꯦꯁꯟ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯍꯣꯇꯦꯜ ꯀꯦꯁꯜꯗ ꯄꯥꯡꯊꯣꯛꯈ꯭ꯔꯦ꯫ ꯍꯦꯟꯂꯨꯝꯁ ꯄ꯭ꯔꯃꯣꯁꯟ ꯀꯥꯎꯟꯁꯤꯜ ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯍꯥꯟꯅꯒꯤ DICꯒꯤ ꯖꯦꯅꯔꯦꯜ ꯃꯦꯅꯦꯖꯔ L ꯗ꯭ꯋꯤꯖꯃꯅꯤ, ꯍꯦꯟꯂꯨꯝ ꯑꯦꯟ ꯍꯦꯟꯗꯤꯀ꯭ꯔꯥꯐꯀꯤ ꯄꯦꯅꯦꯂꯤꯁ ꯀꯟꯁꯜꯇꯦꯟꯠ ꯁꯨꯀꯨꯃꯥꯔ ꯍꯥꯎꯕꯝ ꯌꯥꯎꯅ ꯃꯔꯨꯑꯣꯏꯕ ꯃꯤꯑꯣꯏ ꯀꯌꯥ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯍꯦꯟꯂꯨꯝꯁ ꯄ꯭ꯔꯃꯣꯁꯟ ꯀꯥꯎꯟꯁꯤꯜ ꯃꯅꯤꯄꯨꯔꯒꯤ ꯄ꯭ꯔꯁꯤꯗꯦꯟꯠ ꯆꯤꯡꯇꯝ ꯂꯨꯋꯥꯡꯅ ꯍꯥꯏ, ꯐꯤꯁꯥ ꯂꯣꯟꯁꯥꯒꯤ ꯊꯕꯛ ꯑꯁꯤ ꯅꯤꯡꯊꯤꯅ ꯌꯣꯛꯈꯠꯄꯅ ꯔꯥꯖ꯭ꯌ ꯑꯁꯤꯒꯤ ꯁꯦꯜ ꯊꯨꯝꯒꯤ ꯐꯤꯕꯝ ꯐꯒꯠꯍꯟꯕ ꯉꯝꯒꯅꯤ꯫ ꯔꯥꯖ꯭ꯌ ꯑꯁꯤꯒꯤ ꯅꯨꯄꯤ ꯀꯌꯥꯅ ꯐꯤꯁꯥ ꯂꯣꯟꯁꯥꯒꯤ ꯊꯕꯛ ꯊꯥꯗꯣꯛꯂꯒ ꯑꯇꯩ ꯑꯇꯣꯞꯄ ꯁꯤꯟꯐꯝꯁꯤꯡꯗ ꯃꯥꯏ ꯑꯣꯟꯁꯤꯜꯂꯛꯄ ꯑꯁꯤꯅ ꯁꯤꯟꯐꯝ ꯑꯁꯤꯒꯤ ꯇꯨꯡꯒꯤ ꯂꯥꯏꯕꯛ ꯇꯝꯕ ꯉꯝꯗꯕ ꯐꯤꯕꯝ ꯑꯃꯗ ꯂꯥꯛꯈ꯭ꯔꯦ ꯍꯥꯏꯅ ꯃꯍꯥꯛꯅ ꯅꯨꯡꯅꯥꯡꯕ ꯐꯣꯡꯗꯣꯛꯈꯤ꯫ ꯉꯁꯤꯒꯤ ꯊꯧꯔꯝ ꯑꯗꯨꯗ ꯈꯟꯒꯠꯂꯕ ꯐꯤꯁꯥꯕꯤ 129 ꯂꯣꯝꯗ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ꯫ ꯃꯔꯨꯞ ꯂꯧꯃꯤ ꯏꯆꯤꯜ ꯏꯅꯥꯎꯁꯤꯡ, ꯑꯗꯣꯝꯒꯤꯗꯃꯛ ꯑꯅꯧꯕ ꯅꯨꯡꯉꯥꯏ ꯄꯥꯎꯖꯦꯜ ꯑꯃ ꯄꯨꯗꯨꯅ ꯂꯥꯛꯆꯔꯦ꯫ ꯂꯧꯗ ꯇꯥꯕ ꯃꯌꯣꯜ ꯆꯤꯛꯄꯤ, ꯃꯅꯥ ꯀꯣꯟꯁꯤꯟꯕꯤ, ꯎꯇꯣꯡ ꯇꯤꯟ ꯑꯃꯗꯤ ꯃꯍꯤ ꯆꯨꯞꯄꯤ, ꯂꯣꯏꯅꯅ ꯂꯩꯅꯨꯡꯗ ꯂꯩꯕ ꯃꯤꯠꯅ ꯎꯗꯕ ꯇꯤꯜ ꯃꯈꯜ ꯀꯌꯥꯕꯨꯁꯨ ꯑꯃꯨꯛꯇꯗ ꯍꯥꯠꯄ ꯉꯝꯕ ꯇꯤꯜꯍꯥꯠ ꯍꯤꯗꯥꯛꯅꯤ꯫ ꯁ꯭ꯇꯦꯝꯂꯤ ꯍꯤꯗꯥꯛ ꯃꯆꯜ ꯑꯍꯨꯝ ꯄꯨꯟꯗꯨꯅ ꯁꯦꯝꯕ, ꯑꯇꯣꯞꯄ ꯀꯝꯄꯅꯤ ꯑꯃꯠꯇꯅ ꯄꯨꯊꯣꯛꯇ꯭ꯔꯤꯕ ꯇꯤꯜꯍꯥꯠ ꯍꯤꯗꯥꯛꯅꯤ꯫ ꯂꯧ ꯁꯪꯒꯝ ꯑꯃꯗ ꯁ꯭ꯇꯦꯝꯂꯤ ꯀꯦꯖꯤ 1ꯈꯛ ꯆꯥꯏꯕꯅ ꯅꯨꯃꯤꯠ 45ꯅꯤꯗꯤ ꯇꯤꯜ ꯃꯈꯜ ꯀꯌꯥꯗꯒꯤ ꯃꯄꯨꯡ ꯐꯥꯅ ꯉꯥꯛꯊꯣꯛꯄ ꯉꯝꯂꯤ꯫ ꯂꯧꯃꯤ ꯑꯩꯈꯣꯏ ꯃꯤꯠ ꯄꯥꯡꯂꯁꯦ꯫ ꯁꯦꯜꯁꯨ ꯆꯪꯗꯕ ꯇꯤꯜ ꯃꯈꯜ ꯀꯌꯥꯕꯨꯁꯨ ꯑꯃꯨꯛꯇꯗ ꯍꯥꯠꯄ ꯉꯝꯕ ꯁ꯭ꯇꯦꯝꯂꯤ꯫ ꯐꯪꯐꯝ: ꯊꯧꯖꯥꯜ ꯑꯦꯒ꯭ꯔꯣ ꯃꯅꯤꯄꯨꯔ, ꯁꯒꯣꯜꯕꯟ ꯃꯩꯅꯣ ꯂꯩꯔꯛ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅꯨꯃꯤꯗꯥꯡꯋꯥꯏꯔꯝ ꯃꯍꯤꯁꯨꯔꯨꯗ ꯁ꯭ꯋꯥꯃꯤ ꯕꯤꯕꯦꯀꯥꯅꯟꯗ ꯀꯜꯆꯔꯦꯜ ꯌꯨꯊ ꯁꯦꯟꯇꯔ, ꯕꯤꯕꯦꯀꯥ ꯁꯃꯔꯀꯥ ꯁꯪꯒꯥꯈ꯭ꯔꯦ꯫ ꯀꯨꯝꯖꯥ 1892ꯗ ꯁ꯭ꯋꯥꯃꯤ ꯕꯤꯕꯦꯀꯥꯅꯟꯗꯅ ꯑꯃꯦꯔꯤꯀꯥꯒꯤ ꯆꯤꯀꯥꯒꯣꯗ ꯄꯥꯡꯊꯣꯛꯄ ꯙꯔꯃꯒꯤ ꯃꯤꯐꯝ ꯑꯃ ꯌꯥꯎꯅꯕꯒꯤꯗꯃꯛ ꯃꯍꯤꯁꯨꯔꯗ ꯂꯥꯛꯇꯨꯅ ꯃꯍꯤꯁꯨꯔꯒꯤ ꯗꯦꯋꯥꯟ K ꯁꯦꯁꯥꯗ꯭ꯔꯤ ꯂꯥꯌꯔꯗꯒꯤ ꯁꯦꯜꯒꯤ ꯇꯦꯡꯕꯥꯡ ꯂꯧꯈꯤꯕ ꯑꯩꯇꯤꯍꯥꯁꯤꯛ ꯑꯣꯏꯔꯕ ꯈꯣꯡꯆꯠ ꯑꯗꯨꯕꯨ ꯅꯤꯡꯁꯤꯡꯗꯨꯅ ꯕꯤꯕꯦꯀꯥ ꯁꯃꯔꯀꯥ ꯑꯁꯤ ꯁꯥꯈꯤꯕꯅꯤ꯫ ꯁꯪꯒꯥꯕꯒꯤ ꯊꯧꯔꯝ ꯑꯗꯨꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯁ꯭ꯋꯥꯃꯤ ꯕꯤꯕꯦꯀꯥꯅꯟꯗ ꯑꯁꯤ ꯚꯥꯔꯠꯀꯤ ꯋꯥꯈꯜꯂꯣꯟ ꯑꯃꯁꯨꯡ ꯂꯥꯏꯅꯤꯡ ꯂꯥꯏꯁꯣꯜꯕꯨ ꯃꯥꯂꯦꯝꯒꯤ ꯃꯤꯌꯥꯝꯗ ꯃꯌꯦꯛ ꯁꯦꯡꯅ ꯈꯪꯍꯟꯕ ꯉꯝꯈꯤꯕ ꯇꯥꯡꯂꯕ ꯚꯥꯔꯠ ꯏꯃꯥꯒꯤ ꯃꯄꯥꯔꯤ ꯑꯃꯅꯤ꯫ ꯃꯍꯥꯛꯅ ꯂꯩꯕꯥꯛ ꯑꯁꯤꯒꯤ ꯅꯍꯥꯔꯣꯜꯁꯤꯡꯅ ꯃꯥꯂꯦꯝꯒꯤ ꯆꯥꯎꯈꯠ ꯂꯝꯖꯦꯜꯗ ꯃꯥꯡꯖꯤꯜ ꯊꯥꯅ ꯁꯔꯨꯛ ꯌꯥꯔꯤꯕꯁꯤꯡ ꯑꯗꯨ ꯐꯣꯡꯗꯣꯛꯂꯝꯈꯤ꯫ ꯄ꯭ꯔꯙꯥꯟ ꯃꯟꯇ꯭ꯔꯤꯅ ꯍꯥꯏ, श्री रामकृष्ण आश्रम और स्वामी विवेकानंद जी की स्मृतियां भी मैसूरू की विरासत का ही एक समृद्ध हिस्सा है। कुछ देर पहले मैं उस ऐतिहासिक भवन में भी गया था, जहां स्वामी विवेकानंद जी ने अपने प्रवास के दौरान कुछ समय बिताया था। कर्नाटका के कितने ही विद्वान और मनीषी इस स्थान से जुड़े रहे हैं। राष्ट्र कवि कुवेंपु जैसे महापुरुष जब मैसूर में थे, उनका भी रामकृष्ण आश्रम से गहरा जुड़ाव था। आज स्वामी विवेकानंद कल्चरल यूथ सेंटर यानी विवेका स्मारका के उद्घाटन के जरिए हम इस मिशन को नया विस्तार दे रहे हैं। ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯏꯟꯐꯣꯔꯃꯦꯁꯟ ꯇꯦꯛꯅꯣꯂꯣꯖꯤ ꯑꯃꯁꯨꯡ ꯁꯣꯐꯠꯋꯦꯌꯔꯒꯤ ꯂꯝꯗ ꯑꯟꯙ꯭ꯔ ꯃꯆꯥꯁꯤꯡꯅ ꯚꯥꯔꯠꯇꯗ ꯅꯠꯇꯅ ꯃꯥꯂꯦꯝꯒꯤ ꯃꯐꯝ ꯀꯌꯥꯗꯁꯨ ꯑꯆꯧꯕ ꯊꯧꯗꯥꯡ ꯂꯧꯔꯤ꯫ ꯕꯤꯁꯥꯈꯥꯄꯠꯅꯝꯗ ꯍꯟꯗꯛ ꯁꯦꯝꯒꯠꯀꯗꯧꯔꯤꯕ ꯁꯦꯃꯤꯀꯟꯗꯛꯇꯔ ꯄ꯭ꯂꯥꯟꯠ ꯑꯁꯤ ꯔꯥꯖ꯭ꯌ ꯑꯁꯤꯒꯤ ꯍꯩꯊꯣꯏ ꯁꯤꯡꯊꯣꯏꯔꯕ ꯅꯍꯥꯁꯤꯡꯕꯨ ꯍꯦꯟꯅ ꯃꯁꯛ ꯃꯉꯥꯜ ꯊꯣꯛꯍꯟꯅꯕ ꯄꯥꯏꯈꯠꯄ ꯈꯣꯡꯊꯥꯡ ꯑꯃꯅꯤ꯫ ꯑꯟꯙ꯭ꯔ ꯄ꯭ꯔꯗꯦꯁꯀꯤ ꯚꯣꯒꯥꯄꯨꯔꯝꯗ ꯂꯨꯄꯥ ꯀꯣꯇꯤ 1,640 ꯍꯦꯟꯅ ꯆꯪꯅ ꯁꯦꯝꯒꯠꯈꯤꯕ ꯒ꯭ꯔꯤꯟꯐꯤꯜꯗ ꯑꯂꯨꯔꯤ ꯁꯤꯇꯥꯔꯥꯃꯥ ꯔꯥꯖꯨ ꯏꯟꯇꯔꯅꯦꯁꯅꯦꯜ ꯑꯦꯌꯔꯄꯣꯔꯠ ꯉꯁꯤ ꯁꯪꯒꯥꯕꯒꯤ ꯊꯧꯔꯝꯗ ꯄ꯭ꯔꯙꯥꯟ ꯃꯟꯇ꯭ꯔꯤꯅ ꯋꯥꯐꯝ ꯑꯁꯤ ꯐꯣꯡꯗꯣꯛꯈꯤꯕꯅꯤ꯫ ꯍꯧꯖꯤꯛ ꯁꯥꯟꯅꯕꯒꯤ ꯄꯥꯎ ꯉꯥꯡꯕꯝ ꯑꯃꯨꯈꯣꯝꯕꯗꯒꯤ꯫ ꯁ꯭ꯀꯣꯠꯂꯦꯟꯒꯤ ꯒ꯭ꯂꯥꯁꯒꯣꯗ ꯆꯠꯊꯔꯤꯕ ꯀꯃꯟꯋꯦꯜꯊ ꯒꯦꯝꯁꯇ ꯚꯥꯔꯠꯀꯤ ꯅꯨꯄꯤ ꯕꯣꯛꯁꯔ ꯑꯅꯤ, ꯖꯁꯃꯤꯟ ꯂꯝꯕꯣꯔꯤꯌꯥ ꯑꯃꯁꯨꯡ ꯄ꯭ꯔꯤꯇꯤ ꯄꯋꯥꯔ ꯁꯅꯥꯒꯤ ꯇꯀꯃꯥꯟ ꯐꯪꯂꯦ꯫ ꯚꯥꯔꯠꯀꯤ ꯇ꯭ꯔꯤꯄꯜ ꯖꯝꯄꯔ ꯄ꯭ꯔꯕꯤꯟ ꯆꯤꯇ꯭ꯔꯥꯕꯦꯟꯅ ꯂꯨꯄꯥꯒꯤ ꯇꯀꯃꯥꯟ ꯑꯗꯨꯒ ꯁꯜꯕꯥ ꯄ꯭ꯔꯚꯨꯅ ꯁꯦꯟꯖꯦꯡꯒꯤ ꯇꯀꯃꯥꯟ ꯐꯪꯂꯦ꯫ ꯍꯧꯖꯤꯛ ꯐꯥꯎꯕꯗ ꯚꯥꯔꯠꯅ ꯁꯅꯥꯒꯤ 7, ꯂꯨꯄꯥꯒꯤ 13 ꯑꯃꯁꯨꯡ ꯁꯦꯟꯖꯦꯡꯒꯤ 7, ꯄꯨꯟꯅ ꯇꯀꯃꯥꯟ 27 ꯐꯪꯗꯨꯅ ꯒꯦꯝꯁ ꯑꯁꯤꯒꯤ ꯃꯦꯗꯜ ꯇꯦꯂꯤꯗ ꯇꯔꯨꯛꯁꯨꯕ ꯃꯐꯝꯗ ꯂꯩꯔꯤ꯫ 135ꯁꯨꯕ ꯏꯟꯗꯤꯌꯥꯟ ꯑꯣꯏꯜ ꯗꯨꯔꯥꯟ ꯀꯞꯀꯤ ꯉꯁꯤ ꯒꯨꯋꯥꯍꯥꯇꯤꯗ ꯂꯩꯕ ꯏꯟꯗꯤꯔꯥ ꯒꯥꯟꯙꯤ ꯑꯦꯊꯂꯦꯇꯤꯛ ꯁ꯭ꯇꯦꯗꯤꯌꯝꯗ ꯁꯥꯟꯅꯈꯤꯕ ꯒ꯭ꯔꯨꯞ Fꯀꯤ ꯃꯦꯆ ꯑꯃꯗ ꯅꯣꯔꯊ ꯏꯁ꯭ꯠ ꯌꯨꯅꯥꯏꯇꯦꯗ FCꯅ ꯕꯣꯔꯣꯂꯦꯟ FCꯕꯨ ꯄꯥꯟꯖꯤꯜ 6-0ꯗ ꯊꯣꯏꯈ꯭ꯔꯦ꯫ ꯉꯔꯥꯡ ꯁꯥꯟꯅꯈꯤꯕ ꯒ꯭ꯔꯨꯞ Aꯒꯤ ꯃꯦꯆ ꯑꯃꯗ ꯏꯁ꯭ꯠ ꯕꯦꯡꯒꯜ FCꯅ CISF ꯄ꯭ꯔꯣꯇꯦꯛꯇꯔꯕꯨ ꯄꯥꯟꯖꯤꯜ 8-0ꯗ ꯊꯣꯏꯈꯤ꯫ ꯍꯌꯦꯡ ꯒ꯭ꯔꯨꯞ Bꯒꯤ ꯃꯦꯆ ꯑꯃꯗ ꯃꯣꯍꯝꯃꯗꯟ SCꯒ ꯁꯃꯥꯂꯦꯁꯣꯔꯤ ꯁ꯭ꯄꯣꯔꯇꯤꯡꯒ ꯁꯥꯟꯅꯒꯅꯤ꯫ ꯊꯥ ꯑꯁꯤꯒꯤ 3ꯗ FC ꯔꯦꯡꯗꯥꯏ ꯑꯃꯁꯨꯡ ꯇ꯭ꯔꯥꯎ FC ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯁꯥꯟꯅꯒꯅꯤ꯫ ꯃꯦꯆ ꯑꯁꯤ ꯅꯨꯡꯊꯤꯜ ꯄꯨꯡ 4ꯗꯒꯤ ꯍꯧꯒꯅꯤ꯫ NGL ꯅꯣꯡꯄꯣꯛ ꯂꯧꯔꯦꯝꯕꯝꯅ ꯁꯤꯟꯗꯨꯅ ꯍꯧꯖꯤꯛ ꯆꯠꯊꯔꯤꯕ ꯇꯔꯦꯠꯁꯨꯕ ꯂꯝꯕꯥꯃꯌꯨꯝ ꯅꯣꯡꯊꯣꯟ ꯐꯨꯠꯕꯣꯜ ꯐꯦꯁꯇꯤꯚꯦꯜꯒꯤ ꯉꯁꯤ ꯁꯥꯟꯅꯈꯤꯕ ꯑꯍꯨꯝꯁꯨꯕ ꯀ꯭ꯋꯥꯔꯇꯔ ꯐꯥꯏꯅꯦꯜ ꯃꯦꯆꯇ ꯍꯣꯃꯤꯁ FC ꯋꯥꯡꯖꯤꯡꯅ ꯐꯨꯠꯕꯣꯜ ꯂꯚꯔ ꯅꯣꯡꯄꯣꯛ ꯁꯦꯛꯃꯥꯏꯕꯨ ꯄꯥꯟꯖꯤꯜ 4-1ꯗ ꯊꯣꯏꯈ꯭ꯔꯦ꯫ ꯀꯤꯔꯟ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ ꯑꯦꯗꯚꯥꯟꯁ ꯇꯦꯛꯁ ꯗꯦꯚꯣꯂꯨꯁꯟꯒꯤ ꯂꯨꯄꯥ ꯀꯣꯇꯤ 682 ꯄꯤꯔꯛꯄꯒꯤꯗꯃꯛ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯕꯨ ꯊꯥꯒꯠꯄ ꯐꯣꯡꯗꯣꯛꯈ꯭ꯔꯦ꯫ ꯀꯃꯟꯋꯦꯜꯊ ꯒꯦꯝꯁꯀꯤ ꯕꯣꯛꯁꯤꯡꯗ ꯃꯅꯤꯄꯨꯔꯒꯤ ꯃꯟꯗꯦꯡꯕꯝ ꯖꯥꯗꯨꯃꯅꯤꯅ ꯂꯨꯄꯥꯒꯤ ꯇꯀꯃꯥꯟ ꯐꯪꯂꯛꯄꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯅꯨꯡꯉꯥꯏꯕ ꯐꯣꯡꯗꯣꯛꯈ꯭ꯔꯦ꯫ ꯃꯅꯤꯄꯨꯔꯒꯤ DGP Mukesh ꯁꯤꯡꯅ ꯑꯅꯤꯁꯨꯕ ꯕꯠꯇꯥꯂꯤꯌꯟ ꯃꯅꯤꯄꯨꯔ ꯔꯥꯏꯐꯜꯁꯇ ꯆꯠꯇꯨꯅ ꯌꯦꯡꯁꯤꯟꯈ꯭ꯔꯦ꯫ ꯃꯅꯤꯄꯨꯔ ꯄꯨꯂꯤꯁꯅ ꯖꯤꯔꯤꯕꯥꯝꯒꯤ ꯂꯩꯉꯥꯡꯄꯣꯛꯄꯤ ꯆꯦꯛ ꯄꯣꯁꯇꯒꯤ ꯃꯤꯑꯣꯏ ꯑꯃꯗꯒꯤ ꯕ꯭ꯔꯥꯎꯟ ꯁꯨꯒꯔ ꯀꯤꯂꯣꯒ꯭ꯔꯥꯝ 5 ꯐꯥꯔꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯍꯤꯁꯨꯔꯨꯗ ꯁ꯭ꯋꯥꯃꯤ ꯕꯤꯕꯦꯀꯥꯅꯟꯗ ꯀꯜꯆꯔꯦꯜ ꯌꯨꯊ ꯁꯦꯟꯇꯔ ꯕꯤꯕꯦꯀꯥ ꯁꯃꯥꯔꯀꯥ ꯁꯪꯒꯥꯈ꯭ꯔꯦ꯫ ꯄꯥꯎ ꯂꯣꯏꯖꯔꯦ꯫